ꯍꯥꯏꯕꯅꯤ ꯁꯤꯗꯤ ꯍꯛꯇꯤ ꯈꯟꯕ ꯀꯥꯟꯗꯀꯣ꯫ ꯑꯥꯏ! ꯂꯥꯞꯊꯣꯛꯑ ꯂꯩꯌꯨ꯫ Welcome to my vlog. ꯉꯁꯤꯗꯤꯀꯣ ꯒꯥꯔꯤꯁꯦ ꯌꯥꯝꯅ ꯃꯣꯠ ꯂꯩꯔꯝꯃꯦ, ꯑꯗꯨꯅ ꯒꯥꯔꯤ ꯈꯔ ꯆꯥꯝꯒꯦ꯫ ꯏꯁꯤꯡ ꯌꯥꯝꯅ ꯆꯪꯒꯗꯕꯗꯤ ꯃꯥꯟꯗꯦ꯫ ꯍꯥ? ꯃꯦꯒꯤ ꯍꯧꯔꯒꯦꯕ? ꯍꯥ? ꯀꯣ? ꯅꯪ ꯉꯥꯎꯔꯣꯍꯦ ꯐꯝꯃꯝꯒꯗꯣ ꯁꯣꯝ ꯊꯣꯛꯏꯀꯥꯟꯗ꯫ ꯆꯥꯔꯁꯦ꯫ ꯇꯣ, ꯆꯥ ꯊꯛꯄ ꯀꯥꯟꯗꯀꯣ ꯁꯤꯒꯤ ꯕꯤꯛꯁ ꯐꯥꯔꯝꯒꯤ ꯆꯤꯁ ꯀ꯭ꯔꯤꯝ ꯕꯤꯁꯀꯤꯠꯁꯦ, ꯁꯤꯁꯦ ꯑꯩ ꯌꯥꯝ ꯍꯥꯎꯋꯦ꯫ ꯈꯔ ꯁꯣꯜꯇꯤꯁꯨ ꯑꯣꯏꯕꯀꯣ, ꯑꯗꯨꯅ ꯆꯥꯕ ꯀꯥꯟꯗ ꯁꯨꯃꯥꯏꯅ ꯑꯃꯨꯛꯇꯪꯁꯦ꯫ ꯑꯕꯨꯡꯉꯣ, ꯍꯥꯎꯕ꯭ꯔꯣ ꯃꯦꯒꯤꯗꯨꯕꯣ? ꯍꯥ? ꯍꯥꯎꯕ꯭ꯔꯕ? ꯍꯛꯇꯤ! ꯍꯧꯖꯤꯛꯇꯤ ꯍꯛꯇꯤ ꯈꯟꯕꯒꯁꯦ ꯊꯥꯏꯅꯗꯤ ꯄꯨꯟꯁꯤꯕ ꯍꯥꯏꯕꯅꯤ, ꯍꯧꯖꯤꯛꯇꯤ ꯍꯛꯇꯤ ꯈꯟꯕ ꯀꯥꯟꯗꯀꯣ, ꯑꯥꯏ! ꯂꯥꯞꯊꯣꯛꯑ ꯂꯩꯌꯨ! ꯑꯩ ꯆꯥꯔ ꯄꯥꯏꯔ ꯇꯧꯏꯁꯦ꯫ ꯃꯥ ꯚꯤꯗꯤꯑꯣꯗ ꯌꯥꯎꯔꯅꯤꯅꯀꯣ, ꯁꯝꯅ ꯍꯥꯏꯔꯕꯗ ꯏꯐꯥ ꯐꯥꯍꯜꯂꯦ ꯃꯤ ꯌꯦꯡꯉꯨ꯫ ꯀꯩꯁꯨ ꯅꯠꯇꯕꯗꯤ ꯆꯣꯡꯊꯣꯔꯛꯀꯅꯦꯕ ꯀꯦꯃꯦꯔꯥ ꯃꯃꯥꯡꯗ꯫ ꯍꯥꯟꯅ ꯏꯕꯨꯡꯉꯣ, ꯑꯩꯈꯣꯏ ꯃꯤ ꯃꯌꯥꯝ ꯑꯃ ꯑꯩꯈꯣꯏ ꯂꯣꯏꯅꯃꯛ ꯋꯥꯠꯁꯑꯦꯞꯁꯦ ꯁꯤꯖꯤꯟꯅꯩꯀꯣ꯫ ꯑꯗꯣ ꯁꯤꯖꯤꯟꯅꯔꯒꯁꯨ ꯑꯩꯅ ꯍꯧꯖꯤꯛ ꯍꯥꯏꯗꯣꯏꯁꯦ, ꯃꯌꯥꯝꯗ ꯁꯤꯌꯔ ꯇꯧꯗꯣꯏꯁꯦ, ꯈꯪꯉꯝꯕꯁꯨ ꯌꯥꯎꯔꯝꯒꯅꯤ, ꯈꯪꯉꯝꯗꯕꯁꯨ ꯌꯥꯎꯔꯝꯒꯅꯤꯅ ꯈꯟꯖꯩꯀꯣ꯫ ꯑꯗꯣ ꯈꯪꯗꯕꯁꯤꯡꯒꯤ ꯌꯦꯡꯉꯒ ꯑꯩ ꯍꯥꯏꯖꯒꯦ꯫ ꯑꯩꯈꯣꯏꯅ ꯋꯥꯠꯁꯑꯦꯞꯇ ꯑꯩꯈꯣꯏꯅ ꯄꯥꯝꯗꯕ ꯀꯣ, ꯄꯤꯛꯆꯔꯁ ꯑꯗꯒꯤ ꯚꯤꯗꯤꯑꯣꯁ ꯃꯌꯥꯝ ꯑꯃ ꯁꯤꯌꯔ ꯇꯧꯁꯤꯜꯂꯛꯏ ꯑꯩꯈꯣꯏꯅ ꯌꯥꯎꯔꯨꯕ ꯒ꯭ꯔꯨꯞꯁ ꯑꯗꯒꯤ ꯑꯩꯈꯣꯏꯒꯤ ꯀꯟꯇꯦꯛ ꯂꯤꯁꯇꯒꯤ꯫ ꯃꯗꯨ ꯃꯌꯥꯝꯗꯣ ꯑꯩꯈꯣꯏꯒꯤ ꯒꯦꯂꯔꯤꯗ ꯊꯣꯛꯂꯛꯑꯦꯕ꯫ ꯃꯗꯨ ꯃꯌꯥꯝꯗꯣ ꯑꯩꯈꯣꯏꯅ ꯌꯥꯎꯍꯟꯅꯤꯡꯗꯦꯕ ꯀꯣ꯫ ꯃꯗꯨ ꯃꯌꯥꯝꯗꯣ ꯀꯃꯥꯏꯅ ꯇꯧꯗꯅ ꯑꯩꯒꯤ ꯒꯦꯂꯔꯤꯗ ꯊꯣꯛꯍꯜꯂꯛꯑꯣꯏ ꯍꯥꯏꯕꯗꯣ ꯀꯃꯥꯏꯅ ꯇꯧꯅ ꯇꯧꯒꯗꯒꯦꯗꯣ ꯃꯌꯥꯝ ꯌꯦꯡꯁꯤꯀꯣ꯫ ꯁꯨꯃꯥꯏꯅ ꯇꯧꯗꯅ ꯑꯩꯈꯣꯏꯅ ꯋꯥꯠꯁꯑꯦꯞꯁꯦ ꯍꯥꯡꯗꯣꯛꯑꯅꯤ꯫ ꯍꯥꯡꯗꯣꯛꯑꯀꯥꯟꯗ ꯑꯩꯈꯣꯏꯅ ꯑꯩꯒꯤ ꯀꯟꯇꯦꯛ ꯂꯤꯁꯅꯤ ꯈꯪꯗꯦ, ꯒ꯭ꯔꯨꯞꯇꯅꯤ ꯈꯪꯗꯦ, ꯑꯩꯅ ꯄꯥꯝꯃꯤꯗꯣ ꯃꯗꯨ ꯇꯦꯞ ꯇꯧꯔꯅꯤꯀꯣ꯫ ꯇꯦꯞ ꯇꯧꯔꯀꯥꯟꯗ ꯃꯥꯒꯤ ꯄ꯭ꯔꯣꯐꯥꯏꯜꯗꯨꯗ ꯀ꯭ꯂꯤꯛ ꯇꯧꯔꯅꯤ꯫ ꯀ꯭ꯂꯤꯛ ꯇꯧꯔꯀꯥꯟꯗ ꯁꯨꯃꯥꯏꯅ ꯃꯤꯗꯤꯌꯥ ꯚꯤꯖꯤꯕꯤꯂꯤꯇꯤꯁꯦ ꯁꯤꯗ ꯑꯃꯨꯛ ꯇꯦꯞ ꯇꯧꯔꯅꯦꯕ꯫ ꯁꯤ ꯇꯦꯞ ꯇꯧꯔꯀꯥꯟꯗ ꯁꯤꯒꯤ ꯑꯣꯞꯁꯟ ꯑꯍꯨꯝꯁꯦ ꯊꯣꯛꯂꯛꯑꯅꯤ꯫ ꯗꯤꯐꯣꯜꯠ ꯊꯝꯃꯒꯅ ꯃꯁꯥ ꯃꯊꯟꯇ ꯑꯗꯨꯝ ꯒꯦꯂꯔꯤꯗ ꯆꯪꯖꯈ꯭ꯔꯅꯤ꯫ ꯌꯦꯁ ꯍꯥꯏꯔꯁꯨ ꯃꯁꯥ ꯃꯊꯟꯇ ꯑꯗꯨꯝ ꯆꯪꯈ꯭ꯔꯅꯦꯕ꯫ ꯑꯗꯨꯅ ꯆꯪꯍꯜꯂꯣꯏ ꯍꯥꯏꯔꯒꯗꯤ ꯑꯩꯈꯣꯏꯅ ꯅꯣ ꯍꯥꯏꯔꯤꯕ ꯑꯣꯞꯁꯟꯁꯦ ꯁꯦꯂꯦꯛ ꯇꯧꯒꯗꯕꯅꯦꯕ꯫ ꯁꯤ ꯇꯧꯕꯁꯤꯅ ꯉꯁꯥꯏ ꯒꯦꯂꯔꯤꯗ ꯑꯝꯇ ꯆꯪꯉꯔꯣꯏꯕ꯫ ꯑꯗꯨꯕꯨ ꯇꯧꯕꯇꯕꯨ ꯋꯥꯠꯁꯑꯦꯞꯇꯗꯤ ꯑꯩꯈꯣꯏꯅ ꯎꯕ ꯉꯝꯒꯅꯦꯕꯀꯣ꯫ ꯑꯇꯣꯞꯄ ꯑꯃꯅ ꯑꯩꯈꯣꯏꯒꯤ ꯄ꯭ꯔꯥꯏꯚꯦꯁꯤꯁꯦ, ꯍꯥꯏꯕꯗꯤ ꯑꯩꯁꯤꯅ ꯀꯔꯝ ꯀꯥꯟꯗ ꯋꯥꯠꯁꯑꯦꯞꯁꯦ ꯄꯥꯏꯈꯤ, ꯑꯗꯒꯤ ꯑꯩꯒꯤ ꯑꯕꯥꯎꯠ, ꯑꯩꯒꯤ ꯄ꯭ꯔꯣꯐꯥꯏꯜ ꯄꯤꯛꯆꯔ, ꯑꯗꯒꯤ ꯁ꯭ꯇꯦꯇꯁꯁꯦ ꯀꯔꯝꯕ ꯃꯤꯅ ꯎꯍꯟꯅꯤ ꯎꯍꯜꯂꯣꯏ ꯍꯥꯏꯕꯗꯣ ꯀꯃꯥꯏꯅ ꯇꯧꯅ ꯁꯦꯝꯒꯗꯒꯦꯕ꯫ ꯃꯗꯨ ꯁꯦꯝꯒꯦ ꯍꯥꯏ ꯇꯥꯔꯗꯤ ꯋꯥꯠꯁꯑꯦꯞꯁꯦ ꯍꯥꯡꯉꯅꯤꯀꯣ꯫ ꯍꯥꯡꯉꯀꯥꯟꯗ ꯃꯊꯛꯇ ꯂꯩꯔꯤꯕ ꯕꯤꯟꯗꯨ ꯑꯍꯨꯝꯁꯦ ꯅꯝꯃꯅꯤ꯫ ꯅꯝꯃꯀꯥꯟꯗ ꯁꯦꯇꯤꯡꯁꯦ ꯑꯩꯈꯣꯏꯅ ꯁꯦꯂꯦꯛ ꯇꯧꯕꯤꯔꯅꯤ꯫ ꯁꯦꯇꯤꯡꯁꯦ ꯁꯦꯂꯦꯛ ꯇꯧꯔꯀꯥꯟꯗ ꯑꯦꯀꯥꯎꯟꯁꯦ ꯑꯃꯨꯛ ꯁꯦꯂꯦꯛ ꯇꯧꯔꯅꯤꯀꯣ꯫ ꯑꯗꯒꯤ ꯑꯃꯨꯛ ꯑꯦꯀꯥꯎꯟꯁꯦ ꯁꯦꯂꯦꯛ ꯇꯧꯔꯀꯥꯟꯗ ꯄ꯭ꯔꯥꯏꯚꯦꯁꯤꯁꯦ ꯑꯃꯨꯛ ꯁꯦꯂꯦꯛ ꯇꯧꯔꯅꯤ꯫ ꯑꯗꯒꯤ ꯄ꯭ꯔꯥꯏꯚꯦꯁꯤ ꯁꯦꯂꯦꯛ ꯇꯧꯔꯀꯥꯟꯗ ꯍꯥꯏꯔꯤꯕ ꯂꯥꯁ ꯁꯤꯟ, ꯄ꯭ꯔꯣꯐꯥꯏꯜ ꯐꯣꯇꯣ, ꯑꯕꯥꯎꯠ, ꯁ꯭ꯇꯦꯇꯁꯁꯦ ꯊꯣꯛꯂꯛꯑꯅꯦꯕ꯫ ꯁꯤꯗ ꯑꯃꯗ ꯍꯦꯛꯇ ꯑꯩꯈꯣꯏꯅ ꯀ꯭ꯂꯤꯛ ꯇꯧꯕ ꯀꯥꯟꯗ ꯁꯤꯒꯤ ꯑꯣꯞꯁꯟ ꯑꯍꯨꯝꯁꯦ ꯊꯣꯛꯂꯛꯀꯅꯦꯕ꯫ ꯑꯦꯕ꯭ꯔꯤꯋꯥꯟ ꯍꯥꯏꯔꯒꯅ ꯑꯩꯒꯤ ꯅꯝꯕꯔꯁꯦ ꯃꯤ ꯑꯇꯣꯞꯄꯅ ꯁꯦꯞ ꯇꯧꯈ꯭ꯔꯦꯕ, ꯑꯩꯉꯣꯟꯗ ꯇꯧꯗ꯭ꯔꯦ, ꯃꯗꯨꯒꯤ ꯃꯤꯗꯨꯅ ꯂꯣꯏꯅꯃꯛ ꯎꯕ ꯉꯝꯃꯅꯦꯕ꯫ ꯃꯥꯏ ꯀꯟꯇꯦꯛ ꯍꯥꯏꯔꯒꯅ ꯑꯩꯒꯤ ꯐꯣꯟꯗ ꯑꯩꯒꯤ ꯀꯟꯇꯦꯛꯇ ꯌꯥꯎꯕ ꯃꯤ ꯈꯛꯇꯪꯅ ꯎꯕ ꯉꯝꯒꯅꯦꯕꯀꯣ꯫ ꯑꯗꯒꯤ ꯅꯣꯕꯣꯗꯤꯗ ꯊꯝꯃꯒꯅ ꯀꯅꯥꯝꯇꯅ ꯎꯕ ꯉꯝꯃꯔꯣꯏꯕ꯫ ꯑꯩꯒꯤ ꯀꯟꯇꯦꯛꯇ ꯂꯩꯕ ꯃꯤꯅꯁꯨ, ꯑꯦꯕ꯭ꯔꯤꯋꯥꯟ, ꯑꯇꯣꯞꯄ ꯑꯇꯣꯞꯄ ꯃꯤꯅꯁꯨ ꯑꯃꯠꯇ ꯎꯕ ꯉꯝꯃꯔꯣꯏꯕꯀꯣ꯫ ꯑꯗꯨꯅ ꯁꯨꯃꯥꯏꯅ ꯇꯧꯔꯒ ꯑꯩꯈꯣꯏꯒꯤ ꯄ꯭ꯔꯥꯏꯚꯦꯁꯤꯁꯦ ꯑꯩꯈꯣꯏꯅ ꯃꯦꯟꯇꯦꯟ ꯇꯧꯕ ꯌꯥꯒꯅꯦꯕꯀꯣ꯫ ꯑꯗꯨꯅ ꯉꯁꯤꯒꯤ ꯚꯤꯗꯤꯑꯣꯁꯦ ꯀꯃꯥꯏꯅ ꯇꯧꯒꯦ ꯍꯥꯏꯕꯗꯨ ꯀꯃꯦꯟ ꯕꯣꯛꯁꯇ ꯇꯥꯛꯄꯤꯔꯝꯃꯣꯀꯣ꯫ ꯑꯗꯨꯒ ꯚꯤꯗꯤꯑꯣꯁꯦ ꯄꯥꯝꯕꯤꯕ ꯊꯣꯛꯂꯒꯗꯤ ꯂꯥꯏꯛ ꯕꯇꯟ ꯑꯃꯇ ꯅꯝꯕꯤꯔꯝꯃꯣ꯫ ꯂꯥꯏꯛ ꯑꯃ ꯅꯝꯕꯁꯤꯅ ꯑꯩꯉꯣꯟꯗ ꯌꯥꯝꯅ ꯑꯦꯟꯀꯔꯦꯖ ꯌꯥꯝꯅ ꯇꯧꯋꯦ, ꯃꯣꯇꯤꯚꯦꯠ ꯌꯥꯝꯅ ꯇꯧꯋꯦ, ꯀꯟꯇꯦꯟ ꯈꯔ ꯐꯖꯅ ꯅꯝꯅꯕ ꯑꯩꯉꯣꯟꯗ ꯌꯥꯝꯅ ꯃꯣꯇꯤꯚꯦꯁꯟ ꯌꯥꯝꯅ ꯄꯤꯕꯤꯀꯣ꯫ ꯑꯗꯨꯒ ꯁꯤꯌꯔ ꯇꯧꯕꯤꯌꯣ꯫ ꯑꯗꯨꯒ ꯑꯅꯧꯕ ꯃꯤ ꯑꯣꯏꯔꯒꯅ ꯌꯦꯡꯕꯤꯕ, ꯁꯣꯏꯗꯅ ꯌꯦꯡꯉꯨꯕ ꯊꯣꯛꯑꯒꯗꯤ ꯁꯕꯁꯀ꯭ꯔꯥꯏꯕ ꯕꯇꯟ ꯅꯝꯕꯤꯔꯝꯃꯨ꯫ So be safe and be healthy.